ꯃꯌꯥꯝꯁꯨ ꯌꯦꯡꯉꯣ, ꯑꯩꯅ ꯄꯨꯔꯤꯕ ꯕꯦꯒꯁꯦ ꯁꯒꯣꯜ ꯀꯥꯡꯖꯩꯒꯤ ꯕꯦꯒ꯫ ꯃꯌꯥꯝꯁꯨ ꯇ꯭ꯔꯥꯏ ꯇꯧꯏꯅꯦ꯫ ꯁꯤꯕꯨꯗꯤ ꯑꯗꯨꯝ ꯀꯥꯕꯛ ꯁꯥꯕꯛ ꯄꯥꯝꯃꯦ, ꯑꯗꯣ ꯍꯦꯟꯖꯤꯟꯅ ꯃꯨꯃꯟꯕ꯭ꯔꯗꯤ ꯈꯪꯗꯦ, ꯄꯛꯏꯔꯥ ꯄꯛꯇ꯭ꯔꯤꯔꯁꯨ ꯈꯪꯗꯦ꯫ ꯃꯌꯥꯝ ꯇꯣꯅꯤꯡꯈꯣꯛꯁꯨ ꯂꯩꯔꯦꯀꯣ꯫ ꯍꯜꯂꯣ ꯃꯌꯥꯝ, ꯃꯌꯥꯝ ꯀꯃꯥꯏꯅ ꯇꯧꯅꯔꯤ? ꯃꯌꯥꯝ ꯑꯩꯈꯣꯏꯁꯨ ꯅꯨꯡꯉꯥꯏꯔꯤ꯫ ꯉꯁꯤꯗꯤ ꯐ꯭ꯔꯥꯏꯗꯦꯅꯤ꯫ ꯑꯗꯣ ꯉꯁꯤ ꯈꯤꯇꯪ ꯁ꯭ꯀꯨꯜꯗꯒꯤ ꯊꯦꯡꯅ ꯊꯣꯛꯂꯛꯑꯦꯀꯣ, ꯊꯕꯛꯁꯨ ꯈꯔ ꯂꯩꯕ, ꯑꯗꯨ ꯂꯣꯏꯁꯤꯜꯂꯝꯃꯒ ꯍꯧꯖꯤꯛ ꯌꯨꯝ ꯆꯠꯂꯒ ꯆꯥꯛ ꯏꯟꯖꯥꯡ ꯊꯣꯡꯉꯅꯤ꯫ ꯑꯗꯨꯒꯒꯤꯗꯤ ꯑꯩ ꯏꯆꯥꯅꯨꯄꯥꯒꯤ ꯅꯨꯡꯊꯤꯟꯗ ꯑꯦꯛꯁꯇ꯭ꯔꯥ ꯀ꯭ꯂꯥꯁ ꯂꯩꯕꯀꯣ, ꯑꯗꯨ ꯃꯃꯥꯛ ꯊꯤꯟꯗꯣꯏꯅꯤ꯫ ꯃꯥꯏ ꯀ꯭ꯂꯥꯁꯁꯦ ꯄꯨꯡ 6ꯇꯒꯤꯅ 8:50 ꯐꯥꯎꯀꯣ, 6 ꯇꯨ 8:50꯫ ꯑꯗꯨꯗꯨꯅ ꯃꯥꯛꯇꯣ ꯃꯐꯝꯗ ꯑꯗꯨꯝ ꯉꯥꯏꯕ ꯇꯜꯂꯕ, ꯑꯗꯨꯗꯨꯅ ꯃꯥꯛ ꯊꯝꯃꯝꯃꯒ ꯒ꯭ꯔꯣꯁꯔꯤꯁꯨ ꯈꯔ ꯇꯧꯒꯦ ꯈꯜꯂꯤꯀꯣ꯫ ꯑꯗꯣ ꯒ꯭ꯔꯣꯁꯔꯤ ꯁꯣꯞꯄꯤꯡꯗꯨꯁꯨ ꯆꯠꯄꯗꯨꯁꯨ ꯑꯗꯨꯝ ꯃꯌꯥꯝꯗ ꯑꯗꯨꯝ ꯁꯦꯌꯔ ꯇꯧꯔꯛꯀꯦ, ꯌꯦꯡꯃꯤꯟꯅꯁꯤ ꯃꯌꯥꯝ ꯀꯣ꯫ ꯃꯌꯥꯝ ꯑꯩ ꯌꯨꯝꯁꯨ ꯌꯧꯔꯦꯀꯣ, ꯏꯃꯨꯡ ꯆꯪꯗꯣꯏꯁꯦ ꯇꯜꯂꯦ, ꯆꯥꯏꯔꯝꯗꯣꯏꯁꯦ ꯑꯅꯤꯗꯨꯅ꯫ ꯑꯗꯨ ꯆꯥꯏꯕꯁꯨ ꯂꯣꯏꯁꯜꯂꯨꯔꯒꯦ, ꯆꯥꯛꯁꯨ ꯊꯣꯡꯒꯦ, ꯅꯠꯇ꯭ꯔꯒꯗꯤ ꯄ꯭ꯂꯥꯁꯃꯥꯒꯤ ꯑꯉꯥꯡꯒꯤ ꯑꯦꯛꯁꯇ꯭ꯔꯥ ꯀ꯭ꯂꯥꯁ ꯆꯠꯄꯗꯨꯁꯨ ꯊꯦꯡꯉꯛꯑꯅꯤꯀꯣ꯫ ꯑꯗꯣ ꯑꯗꯨꯝ ꯐꯪꯅꯁꯤ ꯃꯌꯥꯝ ꯀꯣ꯫ ꯃꯌꯥꯝ ꯑꯩ ꯍꯧꯖꯤꯛ ꯆꯥꯛ ꯊꯣꯡꯒꯦ ꯇꯧꯔꯤꯀꯣ, ꯆꯥꯛꯄꯨꯗꯤ ꯊꯣꯡꯅ ꯂꯩꯔꯦ꯫ ꯑꯗꯣ ꯑꯩ ꯍꯧꯖꯤꯛ ꯍꯋꯥꯏ ꯊꯣꯡꯖꯤꯜꯂꯅꯤ, ꯍꯋꯥꯏ ꯑꯃ ꯊꯣꯡꯉꯅꯤ, ꯃꯣꯁꯔꯤ ꯑꯣꯏꯅ ꯊꯣꯡꯉꯅꯤꯀꯣ꯫ ꯑꯗꯩꯗꯤ ꯀꯥꯔꯣꯠ ꯑꯈꯥꯕꯤ ꯑꯃ ꯉꯧꯔꯝꯃꯅꯤ꯫ ꯑꯗꯣ ꯃꯣꯁꯔꯤꯁꯤꯗꯤ ꯑꯗꯨꯝ ꯁꯝꯅ ꯊꯣꯡꯖꯤꯜꯂꯤ, ꯀꯨꯀꯔꯗ ꯑꯗꯨꯝ ꯀꯥꯝꯖꯤꯜꯂꯤꯀꯣ꯫ ꯃꯣꯁꯔꯤꯁꯤꯗꯤ ꯀꯩꯅꯣ ꯇꯧꯔꯒ, ꯀꯩ ꯍꯥꯏ, ꯄꯥꯁꯄꯨꯔꯣꯟꯒ ꯌꯦꯅꯝꯒꯅ ꯁꯣꯛ ꯇꯧꯔꯒ, ꯇꯣꯃꯦꯇꯣ ꯈꯔ ꯍꯥꯞꯆꯤꯜꯂꯒ, ꯑꯗꯩꯗꯤ ꯍꯋꯥꯏꯁꯦ ꯍꯥꯞꯄꯒ, ꯃꯁꯥꯂꯥ ꯍꯥꯞꯄꯒ ꯑꯗꯨꯝ ꯀꯥꯝꯃꯒ ꯑꯩꯒꯤ ꯂꯣꯏꯔꯦꯀꯣ꯫ ꯑꯩ ꯃꯥꯅꯦ ꯐꯨꯠꯇꯅ, ꯑꯩꯈꯣꯏ ꯌꯨꯝꯗꯗꯤ ꯁꯨꯃꯥꯏꯅ ꯃꯣꯁꯔꯤ ꯍꯥꯟꯅ ꯐꯨꯠꯅ ꯈꯣꯠꯅ ꯇꯧ ꯂꯣꯏꯔꯒ ꯀꯣꯟꯅ ꯁꯣꯛ ꯇꯧꯋꯤꯅꯀꯣ꯫ ꯑꯩ ꯑꯗꯨꯒꯤ ꯃꯇꯝꯕꯨꯗꯤ ꯂꯩꯁꯨ ꯂꯩꯇ꯭ꯔꯦ, ꯊꯦꯡꯁꯨ ꯊꯦꯡꯉꯦ꯫ ꯑꯗꯩ ꯀꯥꯔꯣꯠ ꯑꯈꯥꯕꯤ ꯑꯃ ꯉꯧꯔꯝꯃꯅꯤꯀꯣ꯫ ꯑꯗꯨꯅ ꯑꯩꯒꯤ ꯅꯨꯄꯥꯒꯤꯗꯤ ꯌꯥꯔꯅꯤ, ꯑꯩ ꯑꯉꯥꯡꯒꯤꯅ ꯌꯦꯟ ꯊꯣꯡꯕꯁꯨ ꯂꯩꯔꯕꯅꯤꯅ꯫ ꯑꯗꯣ ꯃꯌꯥꯝ, ꯀꯩ ꯍꯥꯏ, ꯊꯣꯡꯕ ꯂꯣꯏꯔꯒ ꯑꯃꯨꯛ ꯐꯪꯅꯔꯁꯤꯀꯣ꯫ ꯑꯩ ꯈꯤꯇꯪ ꯌꯥꯡꯅ ꯇꯧꯔꯒꯦ, ꯕꯤꯀꯣꯁ ꯃꯇꯝꯁꯦ ꯊꯦꯡꯖꯤꯜꯂꯛꯑꯦ꯫ ꯃꯥꯒꯤ ꯀ꯭ꯂꯥꯁ ꯆꯠꯄꯒꯤ ꯑꯃꯨꯛ ꯊꯦꯡꯉꯛꯑꯅꯤ, ꯅꯠꯇ꯭ꯔꯗꯤ꯫ ꯐꯪꯅꯁꯤ ꯑꯃꯨꯛꯀꯣ꯫ ꯃꯌꯥꯝ, ꯑꯩꯁꯦ ꯍꯤꯟꯖꯥꯡꯁꯨ ꯊꯣꯡꯅ ꯂꯣꯏꯔꯦꯀꯣ, ꯍꯤꯟꯖꯥꯡ ꯊꯣꯡꯕ ꯂꯣꯏꯔꯦ꯫ ꯍꯧꯖꯤꯛ ꯉꯥꯏꯍꯥꯛꯇꯪ ꯂꯩꯔꯒ ꯊꯣꯛꯑꯅꯤ꯫ ꯑꯦꯟ ꯃꯌꯥꯝ, ꯑꯩ ꯐꯨꯔꯤꯠꯁꯨ ꯆꯦꯟꯖ ꯇꯧꯔꯨꯔꯤꯅꯤ꯫ ꯉꯁꯥꯏ ꯂꯤꯠꯄ ꯐꯨꯔꯤꯠꯇꯨꯗꯤ ꯁ꯭ꯀꯨꯜꯒꯤ ꯐꯨꯔꯤꯠꯅꯦꯕꯀꯣ, ꯑꯗꯨꯅ ꯁ꯭ꯀꯨꯜꯒꯤ ꯐꯨꯔꯤꯠꯇꯣ ꯂꯤꯠꯂꯒ ꯆꯠꯄꯗꯣ ꯑꯩꯅ ꯑꯗꯨꯝ ꯅꯨꯡꯉꯥꯏꯇꯗꯅ ꯐꯨꯔꯤꯠꯁꯦ ꯆꯦꯟꯖ ꯇꯧꯔꯨꯔꯤꯅꯤꯀꯣ꯫ ꯑꯗꯨꯅꯤ, ꯑꯗꯨꯒ ꯃꯌꯥꯝꯅ ꯑꯩꯒꯤ ꯁꯝꯁꯦ ꯅꯣꯇꯤꯁ ꯇꯧꯔꯝꯕ ꯌꯥꯏꯀꯣ, ꯀꯤ ꯁꯝꯁꯦ ꯑꯣꯏꯂꯤ ꯑꯣꯏꯕꯅꯤ꯫ ꯑꯩ ꯉꯁꯥꯏ ꯏꯔꯨ ꯊꯣꯛꯄꯗ ꯁꯝꯁꯦ ꯃꯥꯅꯦ ꯀꯣꯛ ꯂꯨꯍꯧꯗꯕꯀꯣ, ꯀꯣꯛ ꯂꯨꯕꯗꯣ ꯅꯪꯉꯔꯣꯏ ꯍꯥꯏꯅ ꯊꯦꯡꯉꯦ ꯊꯦꯡꯉꯦ ꯍꯥꯏꯅ ꯇꯧꯕꯗ, ꯑꯗꯣ ꯀꯣꯛ ꯂꯨꯗꯕꯗꯨꯅ ꯁꯝꯁꯦ ꯆꯅꯞ ꯆꯅꯞ ꯂꯥꯎꯔꯦ꯫ ꯑꯗꯨꯗꯨꯅ ꯁꯛꯁꯦ ꯀꯩꯅꯣꯝ ꯑꯣꯏꯔꯦꯀꯣ, ꯑꯅꯥꯕ ꯃꯤꯒ ꯃꯥꯜꯂꯦ꯫ ꯑꯗꯨꯅꯤ ꯃꯌꯥꯝ, ꯑꯉꯥꯡꯒꯤ ꯀ꯭ꯂꯥꯁ ꯍꯣꯔꯦꯟ ꯃꯥꯛ ꯊꯝꯃꯝꯃꯒ ꯒ꯭ꯔꯣꯁꯔꯤ ꯇꯧꯕꯗꯣ ꯃꯌꯥꯝꯗ ꯑꯗꯨꯝ ꯁꯦꯌꯔ ꯇꯧꯔꯛꯀꯦ꯫ ꯉꯁꯥꯏꯁꯨ ꯍꯥꯏꯈ꯭ꯔꯦꯀꯣ, ꯑꯗꯣ ꯍꯣꯔꯦꯟ ꯑꯗꯨꯝ ꯁꯦꯌꯔ ꯇꯧꯔꯛꯀꯦ꯫ ꯑꯩꯁꯦ ꯑꯦꯁꯤꯌꯟ ꯒ꯭ꯔꯣꯁꯔꯤꯗꯨꯁꯨ ꯆꯠꯀꯦ ꯈꯜꯂꯤ꯫ ꯑꯗꯨꯗꯒꯤꯗꯤ ꯑꯩꯒꯤ ꯑꯗꯨꯝ ꯔꯦꯒꯨꯂꯔ ꯑꯩꯈꯣꯏꯅ ꯆꯠꯐꯝ ꯗꯨꯀꯥꯟꯗꯣ ꯑꯗꯨꯒꯁꯨ ꯆꯠꯀꯦ ꯈꯜꯂꯤꯀꯣ꯫ ꯑꯉꯥꯡꯒꯤꯁꯨ ꯁ꯭ꯅꯦꯛꯁ ꯀꯩꯀꯥ ꯂꯣꯏꯔꯕ, ꯖꯨꯁꯁꯨ ꯂꯣꯏꯔꯕ ꯃꯥꯒꯤ, ꯑꯗꯣ ꯁ꯭ꯀꯨꯜꯗ ꯄꯤꯅꯕꯗꯣ ꯑꯗꯨꯗꯨꯅ ꯂꯩꯔꯨꯒꯦꯅ ꯇꯧꯋꯤꯅꯤ꯫ ꯑꯗꯨꯗꯒꯤꯗꯤ ꯒ꯭ꯔꯣꯁꯔꯤꯗꯗꯤ ꯑꯩ ꯈꯔ ꯍꯩ ꯔꯥꯁꯨ ꯈꯔ ꯂꯩꯔꯛꯀꯦ, ꯕꯤꯀꯣꯖ ꯅꯣꯡꯃꯥꯏꯖꯤꯡꯗꯤ ꯖꯟꯃꯥꯁꯇꯃꯤꯅꯤꯅꯀꯣ꯫ ꯈꯔ ꯑꯃꯅ ꯍꯥꯏ ꯅꯣꯡꯃꯥꯏꯖꯤꯡ, ꯈꯔ ꯑꯃꯅ ꯍꯥꯏ ꯅꯤꯡꯊꯧꯀꯥꯕꯗꯣ꯫ ꯑꯩꯗꯤ ꯅꯣꯡꯃꯥꯏꯖꯤꯡ ꯑꯣꯏꯅ ꯑꯗꯨꯝ ꯐꯣꯂꯣ ꯇꯧꯔꯅꯤꯀꯣ, ꯕꯤꯀꯣꯖ ꯅꯤꯡꯊꯧꯀꯥꯕꯗꯤ ꯊꯕꯛ ꯂꯩꯕꯅꯤꯅ꯫ ꯑꯗꯨꯗꯨꯅ ꯑꯗꯨꯒꯤꯁꯨ ꯍꯩ ꯔꯥ ꯈꯔꯁꯨ ꯂꯩꯔꯛꯀꯦ ꯂꯥꯏꯗ ꯀꯠꯅꯕ꯫ ꯑꯗꯨ ꯑꯗꯨꯝ ꯃꯌꯥꯝꯗꯁꯨ ꯁꯤꯌꯔ ꯇꯧꯔꯛꯀꯦ, ꯌꯦꯡꯃꯤꯟꯅꯁꯤ ꯃꯌꯥꯝ ꯀꯣ꯫ ꯃꯌꯥꯝ ꯑꯩꯈꯣꯏ ꯊꯣꯛꯑꯦꯀꯣ ꯍꯧꯖꯤꯛ ꯑꯉꯥꯡꯒꯤ ꯀ꯭ꯂꯥꯁꯀꯤ꯫ ꯑꯗꯨ ꯃꯌꯥꯝꯗꯁꯨ ꯑꯗꯨꯝ ꯎꯠꯂꯛꯀꯦ, ꯌꯦꯡꯃꯤꯟꯅꯁꯤ ꯃꯌꯥꯝ ꯀꯣ꯫ ꯃꯌꯥꯝ ꯑꯩꯈꯣꯏꯁꯨ ꯌꯧꯔꯦꯀꯣ꯫ ꯁꯤꯅꯤ ꯁꯅꯥꯒꯤ ꯁ꯭ꯀꯨꯜꯗꯣ, ꯔꯣꯁꯟ ꯁ꯭ꯀꯨꯜ ꯑꯣꯐ ꯃꯦꯊꯁꯁꯦ꯫ ꯃꯥ ꯃꯦꯊꯁꯀꯤ ꯀ꯭ꯂꯥꯁꯀꯤ ꯂꯥꯛꯄ꯫ ꯍꯧꯖꯤꯛ ꯃꯥ ꯆꯪꯈ꯭ꯔꯅꯤ꯫ ꯑꯗꯨ ꯃꯥ ꯊꯝꯃꯝꯃꯒ ꯍꯧꯖꯤꯛ ꯑꯩꯈꯣꯏ ꯒ꯭ꯔꯣꯁꯔꯤ ꯑꯃꯨꯛ ꯆꯠꯂꯅꯤ꯫ ꯑꯗꯨ ꯒ꯭ꯔꯣꯁꯔꯤ ꯆꯠꯂꯒ ꯑꯥꯗ ꯑꯃꯨꯛ ꯐꯪꯅꯔꯁꯤ ꯃꯌꯥꯝ ꯀꯣ꯫ ꯃꯌꯥꯝ ꯑꯩ ꯀꯣꯁꯀꯣ ꯌꯧꯔꯦꯀꯣ꯫ ꯀꯣꯁꯀꯣꯗꯒꯤ ꯄꯣꯠꯆꯩꯁꯤꯡ ꯂꯧꯒꯦ꯫ ꯃꯌꯥꯝꯗ ꯃꯅꯨꯡꯗꯁꯨ ꯑꯗꯨꯝ ꯌꯥꯔꯗꯤ ꯎꯠꯂꯛꯀꯦ ꯃꯌꯥꯝꯗꯁꯨ ꯀꯣ꯫ ꯃꯅꯨꯡ ꯆꯪꯉꯒ ꯊꯦꯡꯅꯔꯁꯤ ꯑꯃꯨꯛ꯫ ꯃꯌꯥꯝ ꯑꯩ ꯀꯣꯁꯀꯣ ꯃꯅꯨꯡ ꯆꯪꯉꯦꯀꯣ꯫ ꯃꯌꯥꯝ ꯀꯣꯁꯀꯣꯁꯦ ꯐꯪꯗꯕ ꯄꯣꯠꯆꯩ ꯑꯃꯨꯛ ꯂꯩꯇꯦꯀꯣ꯫ ꯐꯔꯅꯤꯆꯔ ꯑꯣꯏꯒꯦꯔꯥ, ꯆꯥꯅꯕ ꯑꯣꯏꯒꯦꯔꯥ, ꯍꯤꯗꯥꯛ ꯑꯣꯏꯒꯦꯔꯥ, ꯑꯗꯩꯗꯤ ꯐꯤꯔꯣꯟ ꯑꯣꯏꯒꯦꯔꯥ, ꯁꯅꯥ ꯂꯤꯛꯀꯣꯟ ꯑꯣꯏꯒꯦꯔꯥ, ꯄꯨꯝꯅꯃꯛ ꯐꯪꯉꯦꯕ꯫ ꯁꯤꯗꯩꯁꯤꯗ ꯐꯪꯗꯕ ꯄꯣꯠꯆꯩ ꯑꯃꯐꯥꯎ ꯂꯩꯇꯦ꯫ ꯏꯂꯦꯛꯇ꯭ꯔꯣꯅꯤꯛꯁꯅ ꯁꯤꯒ ꯂꯩꯔꯦꯀꯣ, ꯏꯂꯦꯛꯇ꯭ꯔꯣꯅꯤꯛꯁꯀꯤ ꯗꯤꯄꯥꯔꯠꯃꯦꯟ꯫ ꯃꯌꯥꯝ ꯖ꯭ꯋꯦꯂꯔꯤꯁꯤꯡꯁꯦ ꯌꯦꯡꯁꯤꯅꯦ꯫ ꯃꯣꯏꯒꯤ ꯁꯅꯥꯁꯤꯡꯁꯤꯗꯤ 14 ꯀꯦꯔꯦꯠ ꯉꯥꯛꯇꯅꯤꯀꯣ꯫ ꯁꯤꯒ ꯗꯥꯏꯃꯟꯒꯤ ꯈꯨꯗꯣꯞ ꯐꯖ ꯐꯖꯕ ꯂꯩꯔꯦ, ꯌꯦꯡꯁꯤ꯫ ꯃꯌꯥꯝ ꯍꯦꯂꯣꯋꯤꯟꯁꯨ ꯀꯨꯏꯔꯛꯇ꯭ꯔꯦꯅꯀꯣ, ꯍꯦꯂꯣꯋꯤꯟꯅ ꯑꯣꯛꯇꯣꯕꯔ ꯑꯦꯟꯗꯇꯅꯤꯅ, ꯑꯗꯨꯗꯨꯅ ꯍꯦꯂꯣꯋꯤꯟꯒꯤ ꯄꯣꯠꯆꯩꯁꯤꯡ ꯂꯩꯔꯦ ꯁꯤꯁꯤꯒ꯫ ꯑꯗꯩꯗꯤ ꯑꯉꯥꯡꯁꯤꯡꯒꯤ ꯀꯣꯁꯇ꯭ꯌꯨꯝꯅ ꯁꯤꯒ ꯂꯩꯔꯦ꯫ ꯑꯩꯈꯣꯏ ꯁꯅꯥꯁꯨ ꯑꯉꯥꯡ ꯑꯣꯏꯔꯤꯉꯩꯗꯗꯤ ꯌꯥꯝ ꯀꯣꯁꯇ꯭ꯌꯨꯝ ꯁꯦꯠꯂꯝꯃꯤ, ꯍꯧꯖꯤꯛꯇꯤ ꯁꯦꯠꯂꯨꯒ ꯌꯥꯗ꯭ꯔꯦ ꯀꯣꯁꯇ꯭ꯌꯨꯝ ꯆꯥꯎꯔꯕꯅꯤꯅ꯫ ꯐꯤꯔꯣꯟꯁꯨ ꯃꯌꯥꯝ ꯌꯣꯜꯂꯦꯀꯣ, ꯍꯧꯖꯤꯛꯀꯤ ꯏꯪꯊꯝꯊꯥꯁꯨ ꯀꯨꯏꯁꯤꯜꯂꯛꯇ꯭ꯔꯕꯅꯤꯅ ꯏꯪꯊꯝꯊꯥꯒꯤ ꯄꯣꯠ ꯆꯩꯅꯕꯨ ꯍꯦꯜꯂꯦ ꯂꯩꯔꯤꯁꯦ꯫ ꯖꯦꯀꯦꯠ, ꯁ꯭ꯋꯦꯇꯔ ꯃꯌꯥꯝ ꯑꯃ꯫ ꯁꯤꯒꯅ ꯕꯦꯀꯔꯤꯒꯤ ꯄꯣꯠ ꯆꯩꯁꯤꯡ ꯂꯩꯔꯦꯀꯣ꯫ ꯁꯣꯝꯗꯅ ꯀꯦꯛ ꯀꯩꯀꯥ ꯂꯩꯔꯦ꯫ ꯁꯣꯝꯗꯅ ꯑꯜꯀꯣꯍꯣꯜ ꯀꯩꯀꯥ ꯂꯩꯔꯦꯀꯣ꯫ ꯁꯤꯒꯅ ꯉꯥ ꯀꯩꯀꯥꯁꯤꯒ ꯂꯩꯔꯦꯀꯣ꯫ ꯁꯦꯜꯃꯟ꯫ ꯑꯩꯈꯣꯏ ꯁꯅꯥꯗꯤ ꯉꯥ ꯑꯇꯩꯗꯤ ꯆꯥꯗꯦꯀꯣ, ꯁꯦꯜꯃꯟꯗꯤ ꯑꯗꯨꯝ ꯄꯥꯝꯅ ꯆꯥꯏ꯫ ꯃꯥꯒꯤ ꯁꯦꯜꯃꯟ ꯂꯧꯈꯤꯗꯣꯏꯅꯤ꯫ ꯃꯌꯥꯝ ꯆꯥꯅꯕꯁꯤ ꯎꯔꯒ ꯆꯥꯛ ꯂꯥꯝꯃꯦꯕ꯫ ꯊꯕꯛꯇꯒꯤ ꯍꯜꯂꯛꯑꯒ ꯀꯩꯁꯨꯝ ꯆꯥꯗꯅ ꯂꯥꯛꯑꯒ ꯍꯥꯏꯅ ꯇꯧꯕꯁꯦ ꯌꯥꯝ ꯁꯥꯊꯤꯅ ꯆꯥꯛ ꯂꯥꯝꯃꯦꯕ, ꯆꯥꯅꯕ ꯎꯔꯒ꯫ ꯁꯤꯁꯤꯃ ꯂꯧꯈ꯭ꯔꯅꯤ꯫ ꯁꯤꯅ ꯈꯥꯖꯤꯡꯒꯤꯅꯤꯀꯣ꯫ ꯃꯌꯥꯝ, ꯑꯩ ꯁꯤꯒ ꯁꯟꯒ꯭ꯂꯥꯁ ꯌꯦꯡꯒꯦ ꯍꯥꯏꯅ ꯆꯪꯉꯛꯏꯀꯣ꯫ ꯁꯟꯒ꯭ꯂꯥꯁꯁꯨ ꯌꯦꯡꯒꯦ꯫ ꯑꯩꯁꯦ ꯔꯦꯕꯟꯒꯤ ꯑꯁꯤ ꯒ꯭ꯂꯥꯁꯁꯦ ꯇ꯭ꯔꯥꯏ ꯇꯧꯅꯤꯡꯉꯦ꯫ ꯁꯤ ꯌꯦꯡꯒꯦ ꯑꯝꯇꯪ꯫ ꯃꯌꯥꯝ, ꯁꯤ ꯇ꯭ꯔꯥꯏ ꯇꯧꯔꯤꯅꯦ꯫ ꯁꯤꯕꯨꯗꯤ ꯑꯗꯨꯝ ꯀꯥꯕꯛ ꯁꯥꯕꯛ ꯄꯥꯝꯃꯦ, ꯑꯗꯣ ꯍꯦꯟꯖꯤꯟꯅ ꯃꯨꯃꯟꯕ꯭ꯔꯗꯤ ꯈꯪꯗꯦ, ꯄꯛꯏꯔꯥ ꯄꯛꯇ꯭ꯔꯤꯔꯁꯨ ꯈꯪꯗꯦ꯫ ꯑꯩꯅ ꯒ꯭ꯂꯥꯁꯁꯦ, ꯁꯟ ꯒ꯭ꯂꯥꯁꯁꯤꯡꯁꯦ ꯁꯨꯃꯥꯏꯅ ꯁꯨꯝꯕꯒꯤ ꯃꯑꯣꯡꯒꯗ ꯄꯥꯝꯕ꯫ ꯑꯗꯣ ꯑꯩꯉꯣꯟꯗ ꯄꯛꯏꯔꯥ ꯄꯛꯇ꯭ꯔꯤꯔꯥ? ꯑꯇꯩꯁꯨ ꯈꯔ ꯑꯗꯨꯝ ꯇ꯭ꯔꯥꯏ ꯇꯧꯒꯦ, ꯌꯦꯡꯒꯦ ꯃꯌꯥꯝ꯫ ꯃꯌꯥꯝ ꯌꯦꯡꯉꯣ, ꯑꯩꯅ ꯄꯨꯔꯤꯕ ꯕꯦꯒꯁꯦ ꯁꯒꯣꯜ ꯀꯥꯡꯖꯩꯒꯤ ꯕꯦꯒ꯫ ꯅꯨꯡꯁꯤꯗ꯭ꯔꯥ? ꯃꯌꯥꯝ, ꯑꯩ ꯀꯣꯁꯀꯣꯗꯒꯤ ꯊꯣꯛꯂꯛꯑꯦꯀꯣ꯫ ꯍꯧꯖꯤꯛ H Mart ꯆꯠꯀꯅꯤ꯫ H Martꯁꯤꯅ ꯀꯣꯔꯤꯌꯟ ꯃꯥꯔꯀꯦꯠꯅꯤꯀꯣ꯫ ꯃꯉꯣꯟꯗꯒꯤ ꯂꯩꯗꯣꯏꯁꯦ ꯑꯩ ꯉꯥ ꯂꯩꯅꯤꯡꯉꯤꯀꯣ꯫ ꯉꯥꯒ ꯍꯪꯒꯥꯝ ꯐꯪꯉꯒ ꯍꯪꯒꯥꯝ ꯌꯦꯡꯒꯦ꯫ ꯑꯇꯩꯗꯤ ꯀꯩ ꯀꯩ ꯂꯧꯗꯣꯏꯕ ꯈꯪꯗꯦ꯫ ꯄꯣꯠ ꯆꯩꯗꯤ ꯃꯌꯥꯝꯗꯤ ꯂꯧꯁꯜꯂꯛꯑꯦꯀꯣ ꯀꯣꯁꯀꯣꯗꯒꯤ꯫ ꯑꯗꯨꯝ ꯌꯦꯡꯍꯜꯂꯛꯀꯦ ꯃꯌꯥꯝꯗꯁꯨ, ꯌꯦꯡꯃꯤꯟꯅꯁꯤꯀꯣ꯫ ꯃꯌꯥꯝ, ꯀꯣꯁꯀꯣꯗꯒꯤ ꯂꯩꯔꯛꯏ ꯄꯣꯠ ꯆꯩ ꯃꯌꯥꯝꯁꯦ ꯈꯨꯌꯥꯝ ꯑꯃ꯫ ꯃꯌꯥꯝ, H Mart ꯌꯧꯔꯦꯀꯣ, ꯃꯅꯨꯡ ꯆꯪꯉꯒꯁꯨ ꯎꯠꯂꯛꯀꯦ ꯃꯌꯥꯝꯗ꯫ ꯃꯌꯥꯝ, ꯃꯅꯨꯡ ꯆꯪꯉꯛꯑꯦꯀꯣ꯫ ꯑꯩ ꯌꯦꯡꯉꯤꯁꯦ ꯍꯪꯒꯥꯝ ꯌꯦꯡꯉꯤꯅꯤ꯫ ꯁꯤꯁꯤꯅ ꯑꯩꯈꯣꯏꯒꯤ ꯀꯩ ꯍꯥꯏ, ꯊꯣꯏꯗꯤꯡ ꯃꯅꯥ꯫ ꯎꯁꯣꯏꯁꯨ ꯌꯣꯜꯂꯦ꯫ ꯁꯦꯕꯣꯠ ꯂꯩꯔꯦ꯫ ꯑꯗꯩꯗꯤ ꯎꯁꯣꯏꯗ ꯑꯩꯈꯣꯏꯒꯤ ꯁꯣꯏꯕꯨꯝꯃꯛꯁꯨ ꯅꯠꯇꯦꯀꯣ, ꯑꯗꯨꯃꯥꯏꯅ ꯁꯣꯏꯕꯨꯝ ꯑꯗꯨꯃꯥꯏꯅ ꯅꯤꯕ ꯁꯣꯏꯕꯨꯝꯒꯤ ꯑꯦꯛꯖꯦꯛꯂꯤ ꯐ꯭ꯂꯦꯕꯔꯕꯨꯗꯤ ꯂꯥꯛꯇꯦꯀꯣ ꯁꯤꯁꯦ꯫ ꯆꯦꯟꯗꯦꯝ꯫ ꯌꯦꯅꯝꯁꯨ ꯂꯩꯔꯦꯀꯣ꯫ ꯍꯪꯒꯥꯝ ꯂꯩꯔꯦ, ꯑꯗꯣ ꯈꯤꯇꯪ ꯑꯐꯕ ꯈꯜꯂꯒꯦ꯫ ꯑꯃꯨꯛ ꯐꯪꯅꯔꯁꯤ ꯃꯌꯥꯝ꯫ ꯃꯌꯥꯝ, ꯇꯣꯅꯤꯡꯈꯣꯛꯁꯨ ꯂꯩꯔꯦꯀꯣ꯫ ꯃꯌꯥꯝꯁꯤꯒ ꯀꯤꯝꯆꯤ ꯃꯌꯥꯝ ꯂꯩꯔꯦꯀꯣ꯫ ꯑꯩ ꯑꯁꯤꯁꯦ ꯑꯣꯏꯅ ꯂꯧꯈꯤꯒꯦ꯫ ꯃꯨꯂꯥꯒꯤꯁꯦ ꯁꯤ ꯆꯥꯅꯤꯡꯉꯤ꯫ ꯅꯣꯔꯃꯦꯜꯂꯤ ꯑꯩ ꯊꯕꯤꯒꯤꯇ ꯂꯧꯕꯅꯦꯕꯀꯣ, ꯉꯁꯤ ꯁꯤꯁꯦ ꯇ꯭ꯔꯥꯏ ꯇꯧꯒꯦ꯫ ꯀꯣꯔꯤꯌꯟꯒꯤ ꯆꯥꯅꯕ ꯄꯣꯠ ꯆꯩ ꯃꯌꯥꯝ ꯂꯩꯔꯦ꯫ ꯁꯤꯒꯁꯨ ꯀꯤꯝꯆꯤ ꯑꯇꯩꯁꯨ ꯃꯌꯥꯝ ꯂꯩꯔꯦ꯫ ꯃꯣꯏꯒꯤꯁꯨ ꯈꯥꯖꯤꯡ ꯉꯥꯔꯤ, ꯃꯣꯏꯒꯤ ꯈꯥꯖꯤꯡ ꯉꯥꯔꯤꯅ ꯅꯥꯟꯕ ꯌꯥꯝ ꯍꯦꯜꯂꯤꯀꯣ, ꯂꯦꯡꯉꯣꯏ ꯇꯦꯡꯉꯣꯏ ꯌꯥꯎꯗꯦ꯫ ꯑꯩꯈꯣꯏ ꯑꯥꯒꯤꯅ ꯑꯗꯨꯝ ꯌꯥꯎꯋꯤꯗꯅ꯫ ꯃꯌꯥꯝꯁꯤꯒ ꯑꯩꯈꯣꯏꯅ ꯉꯥ ꯀꯛꯑꯅꯤꯡꯕꯒꯤ ꯃꯑꯣꯡꯁꯨ ꯁꯤꯒ ꯂꯩꯀꯣ꯫ ꯃꯌꯥꯝ, ꯑꯩꯈꯣꯏ H Martꯇꯒꯤ ꯉꯥ ꯂꯩꯅ ꯊꯣꯛꯂꯛꯑꯦꯀꯣ꯫ ꯉꯥꯒ ꯂꯧꯔꯛꯏꯁꯦ ꯌꯥꯝꯅꯗꯤ ꯂꯧꯔꯛꯇꯦꯗ, ꯉꯥꯒ ꯍꯪꯒꯥꯝꯒ ꯑꯗꯨꯒꯩꯗꯤ ꯀꯤꯝꯆꯤ ꯑꯃꯒ, ꯑꯗꯨꯒꯩꯗꯤ ꯁꯣꯌꯥ ꯁꯣꯁꯀꯅꯦꯕ ꯂꯧꯔꯛꯏꯁꯦ꯫ ꯑꯗꯣ ꯉꯥ ꯂꯧꯕꯗ ꯈꯔ ꯀꯨꯏꯅ ꯃꯇꯝ ꯆꯪꯈ꯭ꯔꯦꯀꯣ꯫ ꯉꯥ ꯂꯧꯕꯒꯤ ꯉꯥ ꯁꯦꯝꯕ ꯅꯨꯄꯥꯗꯣ ꯃꯊꯣꯝꯇ ꯂꯩꯔꯝꯕ, ꯑꯗꯨꯏꯗꯨꯅ ꯑꯇꯩ ꯃꯌꯥꯝꯁꯨ ꯉꯥ ꯂꯧꯅꯕꯅꯤꯅ ꯑꯗꯨꯅ ꯈꯤꯇꯪ ꯃꯇꯝ ꯆꯪꯉꯦ꯫ ꯑꯗꯨꯗꯨꯅ ꯑꯩ ꯈꯤꯇꯪꯕꯨꯗꯤ ꯊꯦꯡꯉꯦꯀꯣ꯫ ꯑꯩ ꯏꯆꯥꯅꯨꯄꯥꯒꯤ ꯃꯉꯣꯟꯗ ꯈꯤꯇꯪ ꯃꯦꯁꯦꯖ ꯇꯧꯈ꯭ꯔꯤꯅꯤ ꯀꯤ ꯑꯩꯈꯣꯏ ꯈꯤꯇꯪ ꯂꯦꯠ ꯑꯣꯏꯕꯁꯨ ꯌꯥꯏꯌꯦꯅ꯫ ꯃꯤꯅꯤꯠ 1-2 ꯂꯦꯠ ꯑꯣꯏꯕꯗ, ꯌꯥꯝꯃꯕꯗ ꯃꯤꯅꯤꯠ 5 ꯂꯦꯠ ꯑꯣꯏꯒꯅꯤꯀꯣ꯫ ꯕꯤꯀꯁ ꯃꯔꯛꯇ ꯇ꯭ꯔꯥꯐꯤꯛ ꯐꯪꯉꯗꯤ ꯂꯦꯠꯄꯨꯗꯤ ꯑꯣꯏꯗꯅꯕ ꯍꯥꯏꯅꯗꯤ ꯆꯠꯂꯤꯁꯤꯅꯤ ꯌꯥꯡꯅ ꯈꯔ꯫ ꯕꯠ ꯏꯟ ꯀꯦꯁ ꯂꯦꯠ ꯑꯣꯏꯔꯁꯨ ꯍꯥꯏꯅ ꯃꯉꯣꯟꯗ ꯃꯦꯁꯦꯖꯄꯨꯗꯤ ꯊꯥꯈ꯭ꯔꯦꯀꯣ, ꯅꯠꯇ꯭ꯔꯗꯤ ꯃꯥ ꯍꯣꯔꯦꯟ ꯀꯣꯏꯊꯤ ꯊꯤꯅ ꯂꯩꯗꯣꯏꯅꯦ ꯑꯩꯈꯣꯏ ꯂꯥꯛꯇ꯭ꯔꯦꯅ꯫ ꯑꯗꯨꯏꯗꯨꯅ ꯑꯗꯣ ꯍꯣꯔꯦꯟ ꯑꯃꯨꯛ ꯌꯨꯝ ꯌꯧꯔꯒ ꯑꯣꯏꯅ ꯐꯪꯅꯔꯁꯤ ꯃꯌꯥꯝꯀꯣ꯫ ꯃꯌꯥꯝ, ꯑꯩ ꯌꯨꯝꯗ ꯉꯥꯏꯍꯥꯛ ꯑꯣꯏꯔꯦꯀꯣ ꯌꯧꯕ꯫ ꯌꯨꯝ ꯌꯧꯔꯛꯇꯅ ꯃꯥꯏ ꯃꯤꯠ ꯇꯥꯅ ꯐꯤ ꯀꯩꯀꯥ ꯍꯣꯡꯗꯣꯛꯑꯦ꯫ ꯑꯗꯣ ꯍꯧꯖꯤꯛ ꯑꯩ ꯉꯥ ꯉꯧꯔꯤꯀꯣ꯫ ꯉꯁꯥꯏ ꯉꯥ ꯂꯩꯔꯛꯄꯗꯣ H ꯃꯥꯔꯠꯇꯒꯤ ꯑꯩꯅ ꯐ꯭ꯔꯦꯁ ꯉꯥ ꯂꯧꯔꯛꯄꯅꯤ ꯍꯥꯏꯕꯀꯣ꯫ ꯑꯗꯨꯗꯣ ꯉꯥꯗꯣ ꯍꯧꯖꯤꯛ ꯉꯧꯔꯤ꯫ ꯑꯩꯅ ꯉꯥ ꯍꯣꯇꯥ ꯆꯥꯅꯤꯡꯉꯛꯄꯗꯣꯀꯣ꯫ ꯑꯗꯨꯅ ꯃꯣꯁꯔꯤ ꯑꯃ ꯉꯁꯥꯏ ꯊꯣꯡꯉꯝꯃꯦꯗꯅ ꯃꯌꯥꯝꯅꯁꯨ ꯑꯩꯅ ꯍꯥꯏꯈ꯭ꯔꯦ꯫ ꯑꯗꯨꯒꯩꯗꯤ ꯀꯥꯔꯣꯠ ꯑꯈꯥꯕꯤ ꯉꯧꯕ ꯑꯃ ꯂꯩꯔꯦ꯫ ꯑꯗꯨꯅ ꯉꯥꯁꯤꯒ, ꯑꯗꯨꯗꯒꯤꯗꯤ ꯉꯥ ꯉꯧꯕ ꯂꯣꯏꯔꯒ ꯉꯥ ꯉꯧꯕꯩ ꯊꯥꯎꯗꯨꯒ ꯃꯣꯔꯣꯛ ꯑꯀꯪꯕ ꯈꯔ ꯉꯧꯔꯅꯤꯀꯣ꯫ ꯎꯇꯣꯡꯉꯥ ꯀꯥꯟꯆꯤ ꯆꯥꯅꯤꯡꯉꯤꯀꯣ, ꯎꯇꯣꯡꯉꯥ ꯑꯉꯥꯟꯕ ꯈꯔ ꯂꯩ꯫ ꯑꯩꯅ ꯏꯆꯥꯅꯨꯄꯥꯒꯤꯅ ꯌꯦꯟ ꯊꯣꯡꯕ ꯂꯩꯔꯦꯀꯣ꯫ ꯑꯗꯨꯒꯩꯗꯤ ꯉꯁꯥꯏ ꯑꯩꯅ ꯆꯥꯅꯕ ꯄꯣꯠ ꯆꯩꯁꯨ ꯂꯩꯔꯛꯏꯀꯣ꯫ ꯑꯗꯨꯁꯤꯡꯗꯨꯗꯤ ꯉꯁꯤ ꯍꯧꯖꯤꯛ ꯅꯨꯡꯗꯥꯡ ꯆꯥꯔꯣꯏ, ꯑꯗꯨꯝ ꯆꯥꯛ ꯂꯩꯔꯃꯤꯅ ꯆꯥꯛ ꯑꯣꯏꯅ ꯆꯥꯔꯒ ꯍꯌꯦꯡ ꯑꯣꯏꯅ ꯄ꯭ꯔꯣꯕꯦꯕ꯭ꯂꯤ ꯆꯥꯔꯅꯤꯀꯣ꯫ ꯑꯗꯨꯅꯤ ꯃꯌꯥꯝ, ꯉꯁꯥꯏ ꯑꯩꯅ ꯀꯣꯁꯀꯣ ꯆꯠꯄꯗꯁꯨ ꯀꯣꯁꯀꯣ ꯑꯣꯏꯅ ꯚꯤꯗꯤꯑꯣ ꯅꯝꯒꯦꯅ ꯆꯠꯄ ꯅꯠꯇꯕꯅꯤꯅ ꯄꯨꯔꯥ ꯐꯨꯜ ꯀꯚꯔꯕꯨꯗꯤ ꯇꯧꯔꯛꯇ꯭ꯔꯦꯀꯣ꯫ ꯑꯗꯣ ꯃꯌꯥꯝꯅ ꯑꯗꯨꯝ ꯀꯣꯁꯀꯣ ꯌꯦꯡꯅꯤꯡꯕ ꯂꯩꯔꯗꯤ ꯑꯗꯨꯝ ꯀꯃꯦꯟ ꯁꯦꯛꯁꯟꯗ ꯍꯥꯏꯕꯤꯔꯛꯎꯀꯣ꯫ ꯑꯗꯨꯝ ꯑꯩ ꯐꯨꯜ ꯅꯣꯡꯃ ꯆꯠꯂꯒ ꯚꯤꯗꯤꯑꯣ ꯐꯖꯅ ꯅꯝꯃꯛꯀꯦ꯫ ꯑꯗꯣ ꯉꯁꯤꯒꯤꯗꯤ ꯑꯗꯨꯝ ꯃꯇꯦꯛ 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 ꯅꯝꯃꯛꯄꯗꯨꯅꯤꯀꯣ꯫ ꯑꯗꯨꯅꯤ ꯃꯌꯥꯝ, ꯐꯖꯅꯁꯨ ꯋꯥꯔꯦꯀꯣ, ꯕꯤꯀꯁ ꯉꯁꯥꯏ ꯁ꯭ꯀꯨꯜꯗꯒꯤ ꯍꯜꯂꯛꯑꯒ ꯅꯪꯗ꯭ꯔꯦ ꯅꯪꯗ꯭ꯔꯦꯅ ꯊꯣꯡꯕꯒ ꯈꯣꯠꯄꯒ ꯇꯧꯔꯒ ꯏꯉꯥꯡꯒꯤ ꯑꯃꯨꯛ ꯊꯤꯜꯂꯦ꯫ ꯏꯉꯥꯡ ꯊꯤꯜꯂꯒ ꯑꯗꯨ ꯂꯣꯏꯔꯒ ꯑꯃꯨꯛ ꯒ꯭ꯔꯣꯁꯔꯤ ꯀꯩꯀꯥ ꯇꯧꯔ ꯈꯣꯠꯂꯒ ꯂꯣꯏꯔꯒ ꯍꯧꯖꯤꯛ ꯍꯜꯂꯛꯄꯗ ꯄꯨꯡ 9:30 ꯑꯣꯜꯃꯣꯁ ꯇꯥꯔꯦꯀꯣ꯫ ꯑꯗꯨꯅ ꯃꯌꯥꯝ, ꯀꯩ ꯍꯥꯏ, ꯚꯤꯗꯤꯑꯣꯁꯦ ꯁꯥꯡꯊꯔꯔꯣꯏꯒꯦ꯫ ꯑꯗꯣ ꯚꯤꯗꯤꯑꯣꯁꯤꯕꯨ ꯅꯨꯡꯉꯥꯏꯕꯤꯔꯗꯤ ꯀꯃꯦꯟ ꯁꯦꯛꯁꯟꯗꯁꯨ ꯍꯥꯏꯕꯤꯔꯛꯎꯀꯣ, ꯅꯨꯡꯉꯥꯏ ꯅꯨꯡꯉꯥꯏꯇꯦ ꯍꯥꯏꯅ꯫ ꯑꯦꯟ ꯑꯩꯕꯨ ꯍꯥꯟꯅꯗꯒꯤ ꯁꯕꯁꯀ꯭ꯔꯥꯏꯕ ꯇꯧꯕꯤꯔꯛꯏꯕ ꯏꯆꯤꯟ ꯏꯅꯥꯎ, ꯁꯞꯄꯣꯔꯠ ꯇꯧꯕꯤꯔꯛꯏꯕ ꯏꯆꯤꯟ ꯏꯅꯥꯎ ꯃꯌꯥꯝꯕꯨꯁꯨ thank you so much ꯑꯩꯕꯨ ꯁꯞꯄꯣꯔꯠ ꯇꯧꯕꯤꯕꯒꯤꯗꯃꯛꯇ꯫ ꯑꯦꯟ ꯑꯅꯧꯕ ꯏꯆꯤꯟ ꯏꯅꯥꯎꯅ ꯌꯦꯡꯕꯤꯕ ꯑꯣꯏꯔꯗꯤ, ꯄ꯭ꯂꯤꯖ, ꯑꯩꯒꯤ ꯆꯦꯅꯦꯜꯁꯤꯕꯨ ꯁꯞꯄꯣꯔꯠ ꯇꯧꯕ ꯑꯣꯏꯅ ꯁꯕꯁꯀ꯭ꯔꯥꯏꯕ ꯇꯧꯕꯤꯔꯝꯃꯨꯀꯣ꯫ ꯑꯦꯟ ꯃꯊꯪꯒꯤ ꯚ꯭ꯂꯣꯒꯇ ꯑꯃꯨꯛ ꯐꯪꯅꯔꯁꯤ꯫ Bye everyone, good night, ꯅꯨꯡꯉꯥꯏꯅ ꯂꯩꯌꯨꯀꯣ ꯃꯌꯥꯝ꯫